Hey guys, welcome back to my channel. ꯃꯁꯤꯒꯤ ꯚꯤꯗꯤꯑꯣꯁꯤꯗꯤ ꯑꯩꯅ ꯖꯨꯗ ꯀꯣꯏꯔꯨꯕꯒꯤ ꯚꯤꯗꯤꯑꯣꯅꯤ. ꯃꯁꯤꯗꯩꯁꯦ ꯇꯤꯀꯦꯠ ꯀꯥꯎꯟꯇꯔꯅꯤ. ꯑꯗꯣ ꯑꯩꯈꯣꯏꯗꯤ ꯑꯣꯟꯂꯥꯏꯟꯗ ꯑꯣꯏꯅ ꯀꯛꯑꯒ ꯂꯥꯛꯑꯕꯅꯤꯅ ꯃꯁꯤꯒꯤ ꯂꯥꯏꯟꯁꯤꯗ ꯂꯦꯞꯇ꯭ꯔꯦ. ꯃꯅꯨꯡꯗ ꯆꯪꯉꯁꯤ. ꯃꯁꯤꯗ ꯆꯪꯗ꯭ꯔꯤꯉꯩꯗ ꯑꯩꯈꯣꯏꯅ ꯆꯥꯅꯕ ꯄꯣꯠ ꯏꯁꯤꯡ ꯕꯣꯇꯜ ꯀꯩꯀꯥ ꯄꯨꯔꯛꯄꯁꯤꯡꯗꯣ ꯃꯣꯏꯗ ꯆꯦꯡꯍꯜꯂꯒ ꯏꯁꯤꯡ ꯕꯣꯇꯜ ꯑꯃꯈꯛꯇꯪ ꯌꯥꯎꯔꯒꯗꯤ ꯑꯗꯨꯒ ꯂꯨꯄꯥ 10ꯈꯛ ꯃꯈꯣꯏꯗ ꯄꯤꯔꯝꯕ. ꯑꯗꯨ ꯂꯨꯄꯥ 10ꯗꯣ ꯍꯣꯔꯦꯟ ꯍꯟꯕꯗ ꯑꯃꯨꯛꯀ ꯑꯩꯈꯣꯏꯗ ꯄꯤꯔꯛꯀꯅꯦꯕ. ꯑꯗꯣ ꯆꯥꯅꯕ ꯄꯣꯠ ꯆꯩꯁꯤꯡꯗꯣ ꯃꯣꯏꯅ ꯃꯅꯨꯡꯗ ꯍꯥꯏꯗꯤ ꯃꯣꯠꯍꯜꯂꯅꯤ ꯊꯥꯗꯅꯤ ꯍꯥꯏꯅ ꯃꯣꯏꯅ ꯁꯤꯒꯤ ꯁꯤꯁꯇꯦꯝꯁꯦ ꯁꯦꯝꯕꯅꯤꯀꯣ. 손쟁어 쟁해 마삭 부자더라. 마삭 구파제제. 야 마삭 구파제제. 능시 키우다. 아 뭔가 구상지죠. 마나 마나부노 자톡노는 밤이 이제 레이트겠다. 사실은. 잘했고 바이바이. 아토빠 마지. college parrot. So yeah, चलसी सिगा उचेकी मफम. Aldabra giant tortoise. Seen a tortoise. यावबने दुसिसे सोनाली डोरिक से असिदा लेरे 하면 아들 내려만 착하래. 아고요 신나래. 좀 떠올게. 좀 떠올게도 뭐 하면 비디오도 보니는 양장 말아. 카디 자오. normal 하면 내 그래 자오 이제. 지금 하자기. 지나면 탁가버기. ꯆꯠꯃꯤꯟꯅꯁꯤ ꯂꯥꯛꯑꯣ. ꯁꯤꯗ ꯀꯔꯤ ꯐꯪꯕ ꯍꯥꯏꯗꯨ ꯌꯦꯡꯉꯨꯁꯤ. ꯂꯧꯔꯦ. ꯀꯌꯥꯝ ꯂꯧꯕ ꯉꯝꯗꯣꯏꯅꯣ ꯈꯪꯗꯦ. ꯂꯧꯕ ꯉꯝꯕ ꯃꯈꯩ ꯂꯧꯔꯁꯤ ꯍꯥꯏꯔꯛꯀꯦ. ꯆꯤꯡ ꯀꯥꯕꯅꯤꯅ ꯁꯣꯔ ꯈꯔ ꯍꯣꯜꯂꯦ. ꯁꯣ ꯌꯦꯡꯃꯤꯟꯅꯔꯁꯤ. ꯑꯩꯁꯦ ꯁꯤ ꯃꯅꯨꯡꯁꯤꯗ ꯇꯦꯅꯋꯥꯗꯤ ꯎꯔꯝꯒꯅꯤꯁꯦ. ꯍꯧꯖꯤꯛ ꯑꯩꯈꯣꯏ ꯁꯤꯒ ꯆꯠꯂꯅꯤ. ꯁꯤꯁꯦ ꯌꯦꯡꯕ ꯆꯠꯂꯅꯤ. ꯁꯣꯅ ꯆꯠꯂꯁꯤ ꯂꯥꯛꯑꯣ. this way. ꯑꯩ ꯑꯦꯛꯁꯔꯁꯥꯏꯁ ꯇꯧꯗ꯭ꯔꯁꯨ ꯌꯥꯔꯦ. ꯑꯩꯒꯤ ꯐꯖꯅ ꯋꯥꯔꯛꯑꯥꯎꯠ ꯑꯣꯏꯔꯦ. ꯁꯣꯝꯗ ꯀꯩ ꯂꯩꯔꯦ. ꯀꯩ ꯌꯦꯡꯕ ꯆꯠꯁꯤ. ꯀꯩꯒ ꯂꯤꯑꯣꯄꯥꯔꯠꯀ. ꯁꯤꯅ ꯅꯨꯄꯥ ꯃꯆꯥ ꯐꯣꯇꯣ ꯀꯥꯞꯄꯤ ꯑꯩꯅ ꯂꯧꯈ꯭ꯔꯦ ꯚꯤꯗꯤꯑꯣ. ꯑꯩ ꯀꯥꯈꯠꯂꯤ.
Sina leopard cat. Life span 8 years. Food served into chicken. Chicken to jai chicken. ꯑꯩꯈꯣꯏꯒꯤ ꯅꯤꯡꯊꯧ ꯁꯤꯗ ꯂꯩꯔꯦ ꯑꯩꯈꯣꯏꯒꯤ ꯅꯤꯡꯊꯧ ꯁꯤꯡꯕꯗꯤ ꯇꯨꯝꯕ ꯈꯨꯇꯨꯝ ꯂꯥꯛꯇꯨꯝ ꯁꯤꯒ ꯑꯃ ꯂꯩꯔꯦ ꯁꯤꯁꯨ ꯇꯨꯝꯃꯤꯁꯦ ꯁꯨꯝ ꯀꯃꯥꯏꯅ ꯇꯨꯝꯃꯤꯅꯣ ꯑꯩꯁꯨ ꯇꯧꯔꯛꯀꯦ नईरे ओके नई तुम्जाओरो आई चले अतोपा सा जेंबा उसी पाम्बी से वागी पाम्बी रे कइनो दो वागी पाम्बी ओरसुने खोपिक से जों दे माई मसाज से जों माई मसाज से पी कइनो होंगे बस फजई जामना आई खर लापदे जंग हलक दो तो माई मखोंग जी जों मखोंसे जाम पी फजई जाम असी ngata siga namna thai to mai massage ni do pisak pisak pi jobra se japi चकलाम्बना लोइरे सिकी चिंग से तखत कुमदा तबो हनबदा खरा ग्रीनिश सु खरा जेंग असी आई जंग लक्के ग्रीनिश से पाउडर कर आने दीदी आपका तब नहीं मैं तो हुई नहीं इंसान ले सीधा कहीं तो अभी बैठ गया अंगान जी से वो आ रहे सीधा डियर ले रहे डियर
ꯗꯤꯌꯔꯗꯤ ꯌꯥꯝꯃꯤ ꯂꯩꯔꯤꯁꯦ ꯑꯁꯤꯗꯩꯁꯦ ꯑꯦꯂꯣꯝ ꯇ꯭ꯔꯤ ꯑꯣꯏꯔꯦ ꯃꯥ ꯃꯇꯣꯝꯇ ꯃꯌꯥꯏꯁꯤꯒ ꯃꯅꯥꯒ ꯑꯝꯇ ꯌꯥꯎꯗꯦ ꯑꯦꯂꯣꯝ ꯇ꯭ꯔꯤꯅꯤ ꯌꯦꯡꯉꯨꯁꯦ ꯋꯥꯟ ꯍꯣꯔꯟ ꯔꯥꯏꯅꯣ ꯍꯥꯏꯗꯣ ꯑꯁꯥꯝꯒꯤ ꯃꯁꯤꯗ ꯗꯤꯌꯔꯁꯦ ꯑꯩ ꯃꯅꯥꯛꯇ ꯂꯥꯛꯑꯦ ꯑꯣꯏ ꯅꯨꯡꯉꯥꯏꯔꯤꯕꯣ ꯁꯤ ꯃꯅꯨꯡꯁꯤꯗ ꯂꯩꯕ ꯅꯨꯡꯉꯥꯏꯕ꯭ꯔꯣ ꯅꯣꯏꯕꯨ ꯅꯨꯡꯁꯤꯗ꯭ꯔꯥ ꯃꯣꯏ ꯃꯁꯦꯟ ꯄꯨꯟꯅ ꯂꯩꯃꯤꯟꯅꯩꯁꯦ ꯆꯠꯂꯒꯦꯀꯣ ꯂꯩꯍꯧꯔꯣ ꯃꯊꯪꯗ ꯑꯃꯨꯛ ꯎꯅꯁꯤ ꯃꯤ ꯍꯣꯛ ꯑꯁꯤꯁꯨ ꯂꯥꯏꯔꯤꯛ ꯄꯥꯕꯗ ꯌꯥꯎꯕꯅꯦ ꯁꯤꯒꯤ ꯄꯤꯛꯃꯤ ꯍꯣꯛꯁꯦ ꯅꯣꯜꯒꯣꯍꯣꯔꯤ ꯃꯤ ꯍꯣꯛꯁꯦ ꯎꯕ ꯐꯪꯗ꯭ꯔꯦ ꯃꯁꯤꯒꯤ ꯃꯅꯨꯡꯁꯤꯗ ꯂꯩ ꯃꯥꯜꯂꯦ ꯁꯤꯗ ꯑꯍꯣꯕꯁꯦ एग्जिट प्रस्थान इस तरफ है Swear I won't forget this, why do I regret this? In my mind reckless, thoughts are feeling endless. Sitting up I'm breathless, anxiety's infectious. I feel so defenseless, betrayed and embarrassed. I hate being open, I hate being broken. I feel like an ocean filled up with emotion. Anger ain't a potion, rub it on like lotion. I can feel it soaking, reopen, the scars have awoken. I can't move on till I let go. I feel so lost, never at home. Need to be strong, every breath hold. Cause I can't move on till I let go. I can't move on till I let go. I feel so lost, never at home. Need to be strong, every breath hold. Cause I can't move on till I let go. The pain
gives me chills. A nice mood to do. I slip or feel and crash all the steel. Will I ever heal? I can't move on till I let go. I feel so lost, never at home. Need to be strong, every breath hold. Cause I can't move on till I let go. I can't move on till I let go. I feel so lost, never at home. Need to be strong, every breath hold. Cause I can't move on till I let go.